ꯑꯗꯣ ꯃꯌꯥꯝ, ꯅꯨꯄꯥꯒ ꯅꯨꯄꯤꯒ ꯈꯦꯠꯅꯕ ꯊꯝꯃꯤꯁꯦꯀꯣ, ꯑꯩꯗꯤ ꯌꯥꯝ ꯉꯛꯆꯅꯤ꯫ ꯑꯗꯣ ꯃꯌꯥꯝ, ꯉꯁꯤ ꯄꯦꯔꯦꯟꯁ ꯃꯤꯇꯤꯡꯁꯦ ꯌꯥꯝꯅ ꯅꯨꯡꯉꯥꯏꯕꯁꯨ ꯑꯣꯏꯅꯤ, ꯑꯗꯨꯒ ꯀꯥꯟꯅꯒꯅꯤꯁꯨꯅ ꯈꯜꯂꯤꯕꯀꯣ꯫ ꯍꯜꯂꯦ, ꯍꯜꯂꯦ꯫ ꯄ꯭ꯔꯣꯒ꯭ꯔꯥꯝ ꯅꯨꯡꯉꯥꯏꯕ꯭ꯔꯣ? ꯅꯦꯛꯁꯇꯁꯨ ꯄꯨꯟꯁꯤ, ꯅꯦꯛꯁꯇꯁꯨ ꯄꯨꯟꯁꯤ꯫ ꯁꯦ, ꯃꯥꯗꯔꯁꯤꯡꯁꯨ ꯐꯪꯉꯦ꯫ ꯎꯍꯜꯂꯣ ꯅꯪꯒꯤ꯫ Best mother in the world. ꯕ꯭ꯂꯣꯛꯇ ꯇꯔꯥꯝꯅ ꯑꯣꯛꯆꯔꯤ꯫ ꯑꯗꯣ ꯉꯁꯤꯒꯤ ꯕ꯭ꯂꯣꯛꯁꯦ ꯀꯩ ꯑꯣꯏꯗꯣꯏꯅꯣ ꯍꯥꯏꯕꯗ, ꯑꯩ ꯏꯆꯥꯅꯨꯄꯤꯒꯤ ꯑꯥꯔꯠ ꯀ꯭ꯂꯥꯁꯇ ꯄꯦꯔꯦꯟꯁ ꯃꯤꯇꯤꯡ ꯂꯩꯌꯦꯕꯀꯣ꯫ ꯑꯗꯣ ꯄꯦꯔꯦꯟꯁ ꯃꯤꯇꯤꯡꯗꯣ ꯑꯦꯇꯦꯟ ꯇꯧꯕ ꯆꯠꯀꯅꯤ꯫ ꯑꯗꯣ ꯃꯌꯥꯝꯗꯁꯨ ꯁꯨꯝ ꯃꯈꯥ ꯇꯥꯕ ꯕ꯭ꯂꯣꯛꯇꯣ ꯎꯠꯂꯛꯀꯦ꯫ ꯑꯗꯣ ꯃꯌꯥꯝ, ꯉꯁꯤꯒꯤ ꯄꯦꯔꯦꯟꯁ ꯃꯤꯇꯤꯡꯁꯦ ꯌꯥꯝꯅ ꯅꯨꯡꯉꯥꯏꯕꯁꯨ ꯑꯣꯏꯅꯤ, ꯑꯗꯨꯒ ꯀꯥꯟꯅꯒꯅꯤꯁꯨꯅ ꯈꯜꯂꯤꯕꯀꯣ꯫ ꯑꯗꯣ ꯈꯪꯗꯦ ꯃꯌꯥꯝ, ꯅꯣꯡ ꯅꯨꯡꯁꯤꯠ ꯇꯧꯕꯗꯨꯅ ꯀꯩꯅꯣꯁꯨ ꯂꯩꯇꯦ, ꯃꯩꯁꯨ ꯂꯩꯇꯕꯅꯤꯅ ꯑꯥꯗ ꯈꯪꯗꯦ, ꯄ꯭ꯔꯣꯕ꯭ꯂꯦꯝ ꯑꯣꯏꯕ ꯑꯣꯏꯗꯕꯗꯨꯗꯤ ꯑꯗꯣ ꯃꯌꯥꯝ ꯆꯠꯂꯒ ꯌꯦꯡꯃꯤꯟꯅꯁꯤ꯫ ꯑꯩꯁꯨ ꯃꯣꯏ ꯆꯠꯇꯦꯕꯀꯣ꯫ ꯑꯗꯣ ꯑꯥꯔꯠ ꯀ꯭ꯂꯥꯁ ꯗꯦꯜꯂꯤꯒꯤꯗꯤ ꯀꯩꯅꯣꯅ ꯊꯤꯜꯂꯤ, ꯍꯁꯕꯦꯟꯅ ꯊꯤꯜꯂꯤꯕ꯫ ꯑꯩꯅ ꯆꯠꯇꯕꯅꯤ, ꯑꯩ ꯃꯐꯝꯗꯨꯁꯨ ꯀꯗꯥꯏꯗꯅꯣ ꯈꯪꯗꯦ꯫ ꯑꯗꯣ ꯏꯃꯥꯟꯅꯕꯤ ꯑꯃꯒ ꯇꯧꯔꯒ ꯆꯠꯂꯅꯤ꯫ ꯑꯗꯣ ꯃꯌꯥꯝ, ꯑꯩ ꯁꯨꯝ ꯑꯥꯗ ꯗꯥꯏꯔꯦꯛ ꯌꯧꯔꯒ ꯎꯠꯂꯛꯑꯒꯦ꯫ ꯑꯗꯣ ꯑꯩꯁꯨ ꯂꯣꯏꯁꯤꯟꯕ ꯈꯣꯠꯆꯟꯕ ꯑꯃ ꯑꯃ ꯇꯧꯕꯗ ꯊꯦꯡꯉꯅꯤꯕꯀꯣ꯫ ꯗꯨꯀꯥꯟꯗ ꯑꯃꯨꯛ ꯉꯥꯏꯍꯥꯛ ꯆꯪꯉꯝꯕ ꯃꯊꯧ ꯇꯥꯅꯤ꯫ ꯑꯗꯣ ꯃꯤꯁꯤꯡꯗꯣ ꯂꯥꯛꯑꯒꯗꯤ ꯑꯗꯨꯝ ꯌꯥꯔꯅꯤꯕꯀꯣ꯫ ꯑꯗꯣ ꯂꯥꯛꯇꯕ ꯇꯥꯔꯒꯗꯤ ꯁ꯭ꯇꯥꯔꯇꯤꯡꯗꯨꯗꯤ ꯇꯧꯕ ꯃꯊꯧ ꯇꯥꯅꯤ ꯏꯁꯥꯅꯀꯣ꯫ ꯑꯗꯨꯅꯤ ꯃꯌꯥꯝ, ꯑꯗꯣ ꯃꯌꯥꯝꯗ ꯑꯩꯁꯨ ꯃꯌꯥꯝꯗ ꯀꯩꯒꯨꯝꯕ ꯈꯔ ꯁꯨꯝ ꯍꯥꯏꯅꯤꯡꯉꯤ꯫ ꯑꯗꯣ ꯁꯨꯝ ꯏꯃꯥꯟꯅꯕꯤꯁꯤꯡ ꯈꯪꯗꯦ, ꯋꯥꯔꯤ ꯁꯥꯟꯅꯕ ꯈꯣꯠꯄꯗꯀꯣ, ꯅꯨꯄꯤ ꯌꯥꯎꯕ ꯃꯃꯥ ꯃꯌꯥꯝ ꯑꯃ ꯌꯥꯎꯋꯤꯗꯅꯀꯣ꯫ ꯑꯗꯣ ꯃꯌꯥꯝ ꯋꯥꯈꯜ ꯄꯨꯝꯅꯃꯛꯇꯤ ꯍꯥꯏꯕ ꯍꯥꯏꯔꯣꯏ ꯃꯌꯥꯝ ꯑꯩ꯫ ꯋꯥꯈꯜꯁꯦꯀꯣ, ꯅꯨꯄꯤ ꯃꯆꯥꯗꯅ ꯈꯔ ꯂꯥꯏꯊꯣꯛꯄ ꯃꯤꯁꯨ ꯂꯩꯌꯦꯕꯀꯣ꯫ ꯅꯨꯄꯥ ꯃꯆꯥꯇꯪꯇ ꯂꯥꯏꯔꯤꯛꯁꯦ ꯑꯐꯕ ꯃꯥ ꯑꯦꯖꯨꯀꯦꯁꯟ ꯐꯪꯒꯗꯕꯅꯤ, ꯑꯗꯨꯒꯒꯤꯗꯤ ꯁ꯭ꯄꯣꯔꯠꯇꯕꯨ ꯈꯪꯗꯦ, ꯏꯁꯥ ꯑꯦꯅꯤ ꯐꯤꯜꯗꯀꯣ ꯈꯤꯇꯪ ꯁꯞꯄꯣꯔꯠ ꯇꯧꯕ ꯍꯥꯏꯇꯥꯔꯦꯀꯣ꯫ ꯑꯗꯣ ꯅꯨꯄꯤ ꯃꯆꯥꯗ ꯑꯣꯏꯔꯒꯅ ꯑꯗꯨꯝ ꯅꯨꯄꯤꯅꯤ ꯍꯥꯏꯅ ꯈꯤꯇꯪ ꯂꯥꯏꯠꯂꯤ ꯑꯣꯏꯅ ꯂꯧꯕꯗꯣꯀꯣ꯫ ꯑꯗꯣ ꯑꯩ ꯃꯌꯥꯝ, ꯑꯩ ꯚꯤꯗꯤꯑꯣꯁꯤꯒ ꯃꯌꯥꯝꯗ ꯁꯨꯝ ꯀꯩꯅꯣ ꯁꯤꯌꯔ ꯑꯗꯨꯝ ꯇꯧꯖꯅꯤ ꯃꯌꯥꯝ ꯀꯣ, ꯑꯩꯒꯤ ꯋꯥꯈꯜꯗ ꯂꯩꯖꯕꯗꯣꯀꯣ꯫ ꯍꯥꯏꯕꯗꯤ ꯃꯤ ꯄꯨꯝꯅꯃꯛꯄꯨꯗꯤ ꯃꯥꯟꯅꯗꯦꯀꯣ, ꯃꯥꯟꯅꯗꯦ꯫ ꯑꯗꯨꯅꯤ ꯅꯨꯄꯤ ꯑꯣꯏꯔꯒꯁꯨꯀꯣ, ꯁꯦꯝꯕꯤꯕ ꯑꯃ ꯃꯊꯧ ꯇꯥꯏꯌꯦꯕꯀꯣ꯫ ꯅꯨꯄꯥꯗꯨꯁꯨ ꯐꯔꯦ ꯍꯥꯏꯔꯤꯕ, ꯂꯥꯏꯔꯤꯛ ꯍꯩꯔꯦ ꯍꯥꯏꯔꯤꯕ ꯅꯨꯄꯥ ꯃꯆꯥꯗꯣ ꯁꯦꯝꯕꯤꯗꯕ ꯇꯥꯔꯒꯗꯤ ꯃꯌꯥꯝ ꯆꯞ ꯃꯥꯟꯅꯩꯀꯣ꯫ ꯑꯗꯣ ꯁꯦꯝꯕꯤꯕ ꯃꯊꯧ ꯇꯥꯏ꯫ ꯁꯦꯝꯕꯤꯕ, ꯃꯉꯣꯟꯗ ꯇꯝꯕꯤꯕ, ꯀꯩꯅꯣ ꯐꯪꯕꯗꯨꯅꯕꯨ ꯑꯉꯥꯡꯗꯨ ꯐꯔꯤꯅꯦꯕꯀꯣ꯫ ꯑꯗꯣ ꯅꯨꯄꯥ ꯈꯛꯇꯅ ꯐꯩ, ꯅꯨꯄꯤ ꯀꯩꯗꯧꯗꯣꯏꯅꯣ ꯍꯥꯏꯕꯁꯤ ꯌꯥꯝ ꯌꯥꯝ ꯅꯨꯡꯉꯥꯏꯇꯦ ꯃꯌꯥꯝ ꯇꯥꯕꯗꯁꯨꯀꯣ꯫ ꯑꯗꯣ ꯃꯌꯥꯝ ꯑꯩ ꯀꯩꯅꯣꯁꯨ ꯃꯤꯗꯨꯗꯤ ꯃꯌꯥꯝ ꯍꯥꯏꯖꯔꯔꯣꯏꯀꯣ, ꯃꯤ ꯄꯨꯝꯅꯃꯛꯁꯨ ꯃꯥꯟꯅꯗꯦ꯫ ꯑꯗꯣ ꯑꯩꯅ ꯃꯌꯥꯝꯗ ꯍꯥꯏꯖꯅꯤꯡꯕꯗꯤ, ꯅꯨꯄꯤ ꯑꯣꯏꯒꯦꯔꯥ ꯅꯨꯄꯥ ꯑꯣꯏꯒꯦꯔꯥ, ꯐꯖꯅ ꯃꯇꯤꯛ ꯆꯥꯅ ꯁꯦꯝꯕꯤꯕꯀꯣ꯫ ꯁꯦꯝꯕꯤꯔꯗꯤ ꯂꯣꯏꯅ ꯆꯞ ꯃꯥꯟꯅꯩꯀꯣ꯫ ꯅꯨꯄꯤ ꯍꯥꯏꯕ ꯂꯩꯇꯦ, ꯅꯨꯄꯥ ꯍꯥꯏꯕ ꯂꯩꯇꯦꯀꯣ, ꯑꯅꯤꯃꯛꯁꯦ ꯆꯞ ꯃꯥꯟꯅꯩꯕꯀꯣ ꯃꯌꯥꯝ꯫ ꯑꯗꯣ ꯃꯌꯥꯝ, ꯅꯨꯄꯥꯒ ꯅꯨꯄꯤꯒ ꯈꯦꯠꯅꯕ ꯊꯝꯃꯤꯁꯦꯀꯣ, ꯑꯩꯗꯤ ꯌꯥꯝ ꯉꯛꯆꯅꯤꯡꯉꯤ ꯍꯥꯏꯇꯥꯔꯦꯀꯣ꯫ ꯈꯦꯠꯅꯕꯁꯦ ꯀꯩꯅꯣ ꯃꯌꯥꯝ? ꯅꯨꯄꯥꯅ ꯀꯣꯛ ꯌꯥꯎꯔꯤꯕ ꯑꯗꯨꯃꯥꯏꯅꯀꯣ, ꯅꯨꯄꯤꯁꯤꯡꯁꯨ ꯀꯣꯛ ꯌꯥꯎꯔꯤꯕꯀꯣ꯫ ꯅꯨꯄꯥꯅ ꯊꯃꯣꯏ ꯄꯥꯜꯂꯤꯕ ꯑꯗꯨꯃꯥꯏꯅ ꯅꯨꯄꯤꯁꯨ ꯊꯃꯣꯏ ꯄꯥꯜꯂꯤꯕꯀꯣ꯫ ꯃꯥꯁꯨ ꯀꯞꯄ, ꯅꯨꯡꯉꯥꯏꯇꯕ, ꯅꯣꯛꯄ, ꯍꯔꯥꯎꯕ ꯂꯣꯏ ꯆꯞ ꯃꯥꯟꯅꯩꯕꯀꯣ꯫ ꯈꯥꯂꯤ ꯈꯦꯠꯅꯕ ꯍꯥꯏꯕꯕꯨꯀꯣ, ꯑꯩꯈꯣꯏꯒꯤ ꯋꯥꯈꯜꯂꯣꯟ ꯄ꯭ꯂꯁ ꯑꯩꯈꯣꯏ ꯍꯛꯆꯥꯡꯁꯤꯗꯅꯦꯕ ꯃꯌꯥꯝ ꯈꯦꯠꯅꯕ ꯑꯅꯤ, ꯁꯤꯇꯅꯤ ꯈꯦꯠꯅꯕ ꯍꯥꯏꯕꯨ ꯃꯌꯥꯝ ꯀꯣ꯫ ꯑꯗꯣ ꯀꯩꯒꯨꯝꯕ ꯈꯦꯠꯅꯔꯤꯕꯁꯤꯗꯀꯣ, ꯋꯥꯈꯜꯗꯣ ꯃꯥꯟꯅꯅ ꯊꯝꯕꯤꯔꯒꯗꯤꯀꯣ, ꯈꯦꯠꯅꯕ ꯂꯩꯇꯦ ꯍꯥꯏꯅ ꯍꯥꯏꯖꯅꯤꯡꯉꯤ ꯃꯌꯥꯝ꯫ ꯑꯗꯣ ꯅꯨꯄꯤ ꯃꯆꯥ ꯑꯣꯏꯔꯒꯁꯨ ꯐꯖꯅ ꯁꯦꯝꯕꯤꯌꯨ꯫ ꯑꯩꯅ ꯂꯣꯏꯅ ꯁꯦꯝꯕꯤꯗꯦ ꯍꯥꯏꯕ ꯅꯠꯇꯦ, ꯁꯦꯝꯕꯤꯕ ꯃꯃꯥ ꯃꯄꯥ ꯃꯌꯥꯝ ꯑꯃ ꯂꯩꯀꯣ, ꯃꯌꯥꯝ ꯎꯔꯦ꯫ ꯈꯨꯗꯣꯡꯆꯥꯕꯅꯤꯕ ꯃꯆꯥꯁꯤꯡꯗꯀꯣ, ꯅꯨꯄꯥꯅꯦꯅ꯫ ꯑꯗꯣ ꯅꯨꯄꯤ ꯃꯆꯥꯁꯤꯡꯗꯣ ꯅꯝꯖꯟꯅ ꯊꯝꯕ ꯇꯥꯔꯒꯗꯤ ꯃꯌꯥꯝ ꯀꯃꯥꯏꯅ ꯆꯥꯎꯈꯠꯇꯣꯏꯅꯣꯕ? ꯀꯃꯥꯏꯅ ꯃꯥꯁꯦ ꯍꯩꯗꯣꯏꯅꯣꯕꯀꯣ, ꯅꯨꯄꯤ ꯃꯆꯥꯅꯦꯅ? ꯑꯗꯣ ꯅꯨꯄꯤ ꯃꯆꯥꯒ ꯅꯨꯄꯥ ꯃꯆꯥꯒꯗꯤ ꯑꯃꯨꯛ ꯄꯤꯛꯏꯉꯩꯗꯁꯨ ꯑꯩꯈꯣꯏꯅꯁꯨ ꯈꯔ, ꯃꯤ ꯄꯨꯝꯅꯃꯛ ꯍꯥꯏꯕ ꯌꯥꯗꯦꯀꯣ ꯃꯌꯥꯝ, ꯈꯥꯏꯗꯣꯛꯄꯤꯔꯦꯀꯣ, ꯃꯥꯅ ꯅꯨꯄꯤꯅꯤ, ꯃꯥꯅ ꯅꯨꯄꯥ ꯃꯆꯥꯅꯦꯅꯀꯣ꯫ ꯂꯥꯏꯔꯤꯛ ꯇꯝꯕ ꯃꯇꯝꯗꯁꯨ꯫ ꯑꯗꯨꯒ ꯍꯌꯦꯡ ꯆꯥꯎꯔꯛꯄ ꯃꯇꯝꯗꯒꯁꯨ ꯂꯥꯏꯔꯤꯛꯇꯣ ꯁꯨꯝ ꯇꯝꯃꯤꯉꯩ ꯃꯊꯪ ꯅꯨꯄꯤꯅ ꯆꯥꯎꯈꯠꯂꯛꯑꯒꯗꯤꯀꯣ ꯃꯌꯥꯝ, ꯃꯃꯥꯁꯤꯡꯒꯤ ꯀꯣꯟ ꯐꯦꯡꯕꯤꯕ ꯈꯪꯗꯦ, ꯏꯃꯨꯡ ꯃꯅꯨꯡꯒꯤ ꯊꯕꯛ ꯐꯤ ꯁꯨꯕ, ꯑꯗꯨ ꯃꯤ ꯑꯦꯛꯁꯇ꯭ꯔꯥ ꯌꯥꯎꯔꯛꯇꯣꯏꯅꯤꯀꯣ꯫ ꯅꯨꯄꯥ ꯃꯆꯥꯗ ꯑꯗꯨꯏꯗꯣ ꯑꯝꯇ ꯌꯥꯎꯔꯔꯣꯏꯗꯕꯅꯤ ꯅꯨꯄꯥ ꯃꯆꯥꯗꯗꯤꯀꯣ꯫ ꯃꯉꯣꯟꯗ ꯑꯗꯨꯒꯤ ꯃꯇꯝꯗꯨꯒ ꯃꯥ ꯆꯥꯛ ꯇꯣꯛꯄꯒ ꯅꯨꯄꯥ ꯃꯆꯥꯗꯤ ꯃꯈꯨꯠ ꯍꯥꯝꯗꯣꯛꯑꯒ ꯂꯥꯏꯔꯤꯛ ꯐꯝꯍꯟꯈ꯭ꯔꯅꯤ꯫ ꯑꯗꯣ ꯈꯔ ꯆꯥꯎꯔꯛꯄ ꯅꯨꯄꯤ ꯃꯆꯥꯁꯤꯡꯗꯨꯁꯨꯀꯣ, ꯈꯔ ꯕꯦꯝꯃ ꯅꯪ ꯀꯣꯟꯁꯦ ꯐꯦꯡꯗꯣꯛꯎꯔꯣ ꯈꯪꯗꯦ, ꯑꯗꯨ ꯐꯤꯁꯦ ꯈꯔ ꯁꯨꯗꯣꯛꯎꯔꯣ ꯍꯥꯏꯕꯗꯣꯀꯣ, ꯇꯧꯒꯗꯕꯅꯤ꯫ ꯑꯗꯨꯁꯨ ꯃꯌꯥꯝ ꯀꯣ, ꯑꯩꯅ ꯍꯥꯏꯁꯦ ꯇꯧꯍꯟꯕꯤꯒꯅꯨ ꯍꯥꯏꯕ ꯅꯠꯇꯦ꯫ ꯑꯗꯨꯁꯨ ꯃꯦꯟ ꯃꯊꯧ ꯇꯥꯏꯀꯣ꯫ ꯅꯨꯄꯤ ꯃꯆꯥꯁꯤꯡꯗꯤ ꯂꯥꯏꯔꯤꯛ ꯍꯩꯕ ꯈꯛꯇꯅ ꯃꯊꯧ ꯇꯥꯗꯦ ꯅꯨꯄꯤꯒꯤꯗꯤꯀꯣ꯫ ꯌꯥꯝ ꯂꯨꯕ ꯑꯃꯅ ꯏꯃꯨꯡ ꯃꯅꯨꯡꯒꯤ ꯊꯕꯛꯁꯨ ꯍꯩꯍꯟꯕ ꯂꯣꯏꯅ ꯃꯊꯧ ꯇꯥꯏꯌꯦꯕꯀꯣ꯫ ꯑꯗꯣ ꯍꯌꯦꯡ ꯃꯥꯒꯤ ꯐ꯭ꯌꯨꯆꯔꯗ ꯑꯗꯣ ꯂꯥꯛꯀꯗꯕ ꯉꯥꯛꯇꯅꯤꯀꯣ, ꯃꯥ ꯂꯣꯏꯅ ꯃꯊꯧ ꯇꯥꯏ꯫ ꯇꯥꯔꯒꯁꯨ ꯕꯠ ꯀꯣ, ꯈꯔꯇꯪ, ꯈꯔ ꯌꯦꯡꯁꯤꯟꯕꯤꯕ ꯑꯃ ꯆꯪꯉꯦꯕꯀꯣ꯫ ꯅꯨꯄꯤꯅꯤ ꯍꯥꯏꯅ ꯄꯨꯝꯅꯃꯛ ꯂꯥꯏꯔꯤꯛꯁꯨ ꯇꯧꯔꯅꯤ, ꯂꯥꯏꯔꯤꯛꯀꯤ ꯇꯧꯕꯩ ꯃꯇꯝꯗꯨꯅ ꯈꯔ ꯂꯤꯛꯅ ꯐꯪꯉꯦꯕ ꯃꯉꯣꯟꯗ ꯃꯌꯥꯝ ꯀꯣ꯫ ꯑꯩꯒꯤ ꯋꯥꯈꯜꯗꯀꯣ, ꯆꯥꯎꯔꯛꯄꯒꯤ ꯃꯇꯥꯡꯅꯤ ꯃꯌꯥꯝ ꯑꯩꯅ ꯃꯌꯥꯝꯗ ꯍꯥꯏꯁꯦ꯫ ꯄꯤꯛꯏꯉꯩꯗꯒꯤ ꯑꯗꯨꯝ ꯇꯧꯔꯛꯄ ꯑꯗꯨꯃꯥꯏꯅ ꯆꯥꯎꯔꯒꯁꯨ, ꯊꯕꯛ ꯇꯧꯔꯒꯁꯨꯀꯣ ꯃꯌꯥꯝ, ꯈꯔ ꯈꯔ ꯑꯩꯈꯣꯏꯅꯁꯨ ꯈꯔ ꯌꯦꯡꯁꯤꯟꯕ ꯑꯃ ꯆꯪꯉꯦꯕꯀꯣ꯫ ꯑꯗꯣ ꯅꯨꯄꯤꯅ ꯑꯗꯨꯃꯥꯏꯅ ꯑꯗꯨꯒꯨꯝꯕ ꯏꯃꯨꯡ ꯃꯅꯨꯡꯒꯤ ꯊꯕꯛꯇꯣ ꯂꯣꯏꯅ ꯄꯨꯍꯟꯕꯗꯨꯁꯨ ꯂꯥꯟꯒꯅꯦꯅ ꯈꯜꯂꯦꯕꯀꯣ꯫ ꯃꯌꯥꯝ ꯑꯅꯤꯃꯛꯁꯦꯀꯣ, ꯑꯅꯤꯃꯛ ꯄꯨꯟꯅ ꯆꯞ ꯃꯥꯟꯅꯅ ꯄꯨꯃꯤꯟꯅꯕ ꯃꯊꯧ ꯇꯥꯏꯌꯦꯕꯀꯣ꯫ ꯑꯗꯨ ꯑꯣꯏꯔꯒꯁꯨ ꯈꯔ ꯈꯥꯏꯕꯣꯛ ꯈꯥꯏꯕꯣꯛ ꯑꯣꯏꯕꯒꯤ ꯃꯍꯨꯠꯇꯀꯣ, ꯂꯥꯏꯔꯤꯛꯇꯨꯅ ꯈꯔ ꯌꯥꯝ ꯇꯧꯍꯟꯕꯤꯔꯒ ꯊꯕꯛꯇꯨꯅ ꯈꯤꯇꯪ ꯑꯩꯈꯣꯏꯅ ꯃꯃꯥ ꯑꯣꯏꯕꯁꯤꯡꯅ ꯃꯇꯦꯡ ꯄꯥꯡꯕꯗꯣ ꯌꯥꯝꯅ ꯃꯊꯧ ꯇꯥꯏꯌꯦꯅ ꯈꯜꯂꯤ ꯃꯌꯥꯝ꯫ ꯅꯨꯄꯥ ꯃꯆꯥꯅ ꯇꯧꯕ ꯑꯗꯨꯃꯥꯏꯅ ꯅꯨꯄꯤ ꯃꯆꯥꯁꯨ ꯇꯧꯕ ꯉꯝꯃꯤꯀꯣ ꯃꯌꯥꯝ꯫ ꯑꯗꯣ ꯃꯃꯥ ꯃꯄꯥ ꯑꯣꯏꯕꯁꯤꯡꯒꯤ ꯁꯞꯄꯣꯔꯠ ꯌꯥꯝ ꯁꯥꯊꯤꯅ ꯃꯊꯧ ꯇꯥꯏ꯫ ꯅꯨꯄꯤꯅꯁꯨ ꯉꯝꯗꯕ ꯀꯔꯤꯝ ꯂꯩꯇꯦ ꯃꯌꯥꯝ꯫ ꯑꯁꯤ ꯍꯣꯠꯅꯕꯒꯤ ꯃꯈꯥ ꯄꯣꯜꯂꯤ꯫ ꯑꯗꯣ ꯉꯁꯤꯒꯤ ꯃꯤꯇꯤꯡꯁꯨ ꯌꯥꯝ ꯅꯨꯡꯉꯥꯏꯅꯦꯅ ꯈꯜꯂꯤ꯫ ꯑꯗꯣ ꯃꯌꯥꯝ ꯃꯈꯥ ꯇꯥꯕ ꯕ꯭ꯂꯣꯛꯇꯨꯁꯨ ꯑꯩ ꯁꯨꯝ ꯁꯤꯌꯔ ꯇꯧꯖꯔꯛꯀꯦ꯫ ꯑꯗꯣ ꯃꯌꯥꯝ ꯌꯦꯡꯃꯤꯟꯅꯁꯤ꯫ ꯑꯩ ꯍꯧꯖꯤꯛ ꯔꯦꯗꯤ ꯑꯣꯏꯔꯒ ꯊꯣꯛꯑꯒꯦꯕꯀꯣ꯫ ꯑꯗꯣ ꯃꯌꯥꯝ ꯑꯩ ꯊꯦꯡꯈ꯭ꯔꯅꯤ꯫ ꯑꯗꯣ ꯃꯌꯥꯝ ꯌꯦꯡꯃꯤꯟꯅꯁꯤ꯫ ꯑꯗꯣ ꯃꯌꯥꯝ ꯁꯤꯁꯦ ꯍꯧꯖꯤꯛ ꯄ꯭ꯔꯣꯒ꯭ꯔꯥꯝ ꯃꯐꯝ ꯌꯧꯔꯦ꯫ ꯑꯗꯣ ꯃꯩ ꯂꯥꯛꯇꯦꯕ ꯃꯌꯥꯝ꯫ ꯑꯗꯨꯗꯨꯅ ꯑꯉꯥꯡꯁꯤꯡꯗꯣ ꯐꯥꯔꯁꯇ ꯔꯥꯏꯝꯁ ꯊꯤꯕ ꯇꯧꯔꯦ꯫ ꯃꯥꯅ ꯃꯥꯅ ꯑꯄꯥꯝꯕꯗ ꯇꯧꯕ ꯌꯥꯏ꯫ ꯗꯥꯟꯁ ꯇꯧꯅꯤꯡꯕ ꯃꯤꯅ ꯗꯥꯟꯁ ꯇꯧꯕ ꯌꯥꯏ꯫ ꯑꯗꯣ ꯃꯩ ꯂꯥꯛꯇꯕꯁꯤꯅ ꯀꯔꯤꯝ ꯇꯥꯗꯦ, ꯁ꯭ꯄꯤꯀꯔꯁꯨ ꯀꯔꯤꯝ ꯄꯥꯟꯕ ꯌꯥꯗ꯭ꯔꯦꯕꯀꯣ꯫ ꯑꯗꯣ ꯃꯌꯥꯝ ꯁꯨꯝ ꯌꯦꯡꯃꯤꯟꯅꯁꯤ ꯃꯈꯥ ꯇꯥꯕ ꯚꯤꯗꯤꯑꯣꯁꯦ꯫ ꯑꯗꯣ ꯃꯌꯥꯝ ꯄ꯭ꯔꯣꯒ꯭ꯔꯥꯝꯁꯦ ꯌꯥꯝꯅ ꯅꯨꯡꯉꯥꯏꯌꯦꯕ꯫ ꯑꯗꯣ ꯃꯌꯥꯝ ꯄꯨꯝꯅꯃꯛꯇ ꯍꯥꯏꯗꯤ ꯑꯣꯖꯥꯅ ꯉꯥꯡꯕꯁꯦ ꯇꯥꯕꯗꯣ ꯐꯪꯗ꯭ꯔꯦ꯫ ꯑꯗꯣ ꯁꯤꯒꯤ ꯄ꯭ꯔꯣꯒ꯭ꯔꯥꯝꯁꯤ, ꯃꯤꯇꯤꯡꯁꯤꯒꯁꯨ ꯑꯣꯖꯥꯅ ꯍꯥꯏꯕꯤꯔꯦꯕꯀꯣ, ꯃꯃꯥꯒꯤ ꯔꯣꯜꯁꯦ ꯌꯥꯝꯅ ꯆꯥꯎꯔꯦꯅꯦꯕꯀꯣ, ꯅꯨꯄꯤ ꯑꯃ ꯑꯣꯏꯕꯒꯤꯀꯣ꯫ ꯅꯨꯄꯤ ꯄꯨꯝꯅꯃꯛꯀꯤ ꯔꯣꯜꯁꯦ ꯌꯥꯝ ꯆꯥꯎꯔꯤ꯫ ꯑꯗꯣ ꯅꯨꯄꯤꯅ ꯇꯧꯕ ꯉꯝꯗꯕ ꯀꯩꯁꯨꯝ ꯂꯩꯇꯦ꯫ ꯅꯨꯄꯤꯁꯦ ꯌꯥꯎꯗ꯭ꯔꯒꯗꯤ ꯀꯩꯁꯨꯝ ꯇꯧꯕ ꯉꯝꯃꯣꯏꯅ ꯑꯣꯖꯥꯅ ꯌꯥꯝ ꯐꯖꯕ ꯀꯩꯅꯣꯃ, ꯁ꯭ꯄꯤꯆ ꯑꯃ ꯄꯤꯈꯔꯦ꯫ ꯑꯗꯣ ꯚꯤꯗꯤꯑꯣꯁꯤꯒꯗꯤ ꯃꯌꯥꯝ ꯇꯥꯗ꯭ꯔꯦꯕꯀꯣ, ꯑꯗꯨꯗꯨꯅ ꯑꯩꯅ ꯑꯗꯨꯝ ꯚꯣꯏꯁ ꯑꯣꯚꯔ ꯇꯧꯖꯕꯅꯤ꯫ ꯅꯨꯄꯤ ꯑꯃꯅ ꯄꯨꯕ ꯔꯣꯜꯁꯦꯀꯣ, ꯏꯃꯨꯡ ꯃꯅꯨꯡꯒꯤ ꯑꯍꯜ ꯂꯃꯟ ꯌꯥꯅꯕꯁꯨ, ꯍꯁꯕꯦꯟꯒꯤ ꯌꯥꯅꯕꯁꯨ, ꯑꯗꯨꯒꯤ ꯃꯊꯛꯇ ꯑꯉꯥꯡꯒꯤꯁꯨ ꯂꯣꯏꯅ ꯔꯦꯁꯄꯣꯟꯁꯤꯕꯤꯂꯤꯇꯤꯁꯦ ꯌꯥꯝꯅ ꯆꯥꯎꯔꯤ ꯍꯥꯏꯇꯥꯔꯦ꯫ ꯅꯨꯄꯤꯒꯤ ꯔꯣꯜꯁꯦ ꯆꯥꯎꯔꯤꯅ ꯑꯣꯖꯥꯅ ꯌꯥꯝ ꯐꯖꯅ ꯍꯥꯏꯕꯤꯔꯦ꯫ ꯑꯗꯣ ꯑꯗꯨꯅ ꯃꯌꯥꯝ ꯃꯃꯥ ꯑꯣꯏꯕ ꯄꯨꯝꯅꯃꯛꯁꯨ, ꯑꯩ ꯃꯌꯥꯝ ꯃꯃꯥꯡꯗ ꯑꯩꯅꯁꯨ ꯍꯥꯏꯈ꯭ꯔꯦꯕꯀꯣ, ꯏꯟꯇ꯭ꯔꯣꯗꯁꯨ ꯑꯩꯅ ꯃꯌꯥꯝ, ꯑꯗꯨꯅꯤ ꯃꯌꯥꯝ ꯅꯨꯄꯤꯅ ꯈꯟꯈꯤꯕ ꯊꯕꯛ, ꯇꯧꯒꯦꯅ ꯈꯟꯈꯤꯕ ꯊꯕꯛꯇꯀꯣ ꯉꯝꯗꯕ ꯀꯩꯁꯨꯝ ꯂꯩꯇꯦ꯫ ꯃꯌꯥꯝ ꯉꯝꯖꯗꯦ, ꯎꯄꯥꯏ ꯂꯩꯇꯦ ꯍꯥꯏꯕ ꯃꯤꯁꯨ ꯃꯌꯥꯝ ꯑꯃ ꯂꯩꯌꯦꯕꯀꯣ꯫ ꯑꯗꯣ ꯃꯌꯥꯝ ꯇꯧꯒꯦꯅ ꯈꯟꯈ꯭ꯔꯗꯤꯀꯣ ꯈꯔ ꯀꯩꯅꯣ ꯑꯣꯏꯕ ꯃꯊꯧ ꯇꯥꯏ, ꯃꯌꯥꯝ ꯖꯤꯠꯇꯣ ꯀꯟꯕ ꯃꯊꯧ ꯇꯥꯏ꯫ ꯑꯗꯣ ꯑꯩꯅ ꯁꯦꯝꯒꯦꯅ ꯈꯟꯈ꯭ꯔꯗꯤꯀꯣ ꯃꯌꯥꯝ ꯀꯣ, ꯀꯩꯁꯨꯝ ꯂꯩꯖꯗꯕꯀꯣ, ꯂꯥꯏꯔꯈ꯭ꯔꯕ ꯃꯤ ꯑꯃꯅꯁꯨꯀꯣ ꯌꯥꯝ ꯁꯥꯊꯤꯅ ꯂꯥꯏꯅ ꯁꯦꯝꯃꯦꯕꯀꯣ꯫ ꯑꯗꯨꯅ ꯑꯩꯈꯣꯏꯅ ꯈꯟꯕꯒꯤ ꯋꯥꯈꯜꯒꯤ ꯃꯈꯥ ꯄꯣꯜꯂꯤ ꯃꯌꯥꯝ ꯀꯣ꯫ ꯇꯧꯒꯦ ꯍꯥꯏꯅ ꯈꯜꯂꯒꯗꯤ ꯂꯣꯏꯅ ꯉꯝꯃꯦꯕꯀꯣ꯫ ꯑꯗꯣ ꯈꯟꯗ꯭ꯔꯒꯗꯤ ꯀꯩꯁꯨ ꯉꯝꯗ꯭ꯔꯦ ꯃꯌꯥꯝ꯫ ꯑꯗꯣ ꯈꯟꯕꯁꯦ, ꯐꯥꯔꯁꯇ ꯈꯟꯕꯁꯦ ꯃꯊꯧ ꯇꯥꯏ ꯃꯌꯥꯝ꯫ ꯈꯟꯕ ꯌꯥꯎꯗ꯭ꯔꯒꯗꯤ ꯊꯕꯛꯇꯣ ꯄꯥꯡꯊꯣꯛꯄ ꯉꯝꯃꯣꯏꯕꯀꯣ꯫ ꯐꯥꯔꯁꯇ ꯈꯟꯕꯅꯤ, ꯑꯗꯨꯒꯤ ꯃꯊꯪꯗ ꯊꯕꯛ ꯑꯣꯏꯅ ꯇꯧꯗꯣꯏꯅꯦꯕ꯫ ꯑꯗꯣ ꯃꯌꯥꯝ, ꯑꯩꯈꯣꯏꯒꯤ ꯄ꯭ꯔꯣꯒꯥꯝꯁꯤꯁꯨ ꯑꯗꯨꯝ ꯂꯣꯏꯁꯤꯜꯂꯦ꯫ ꯑꯩꯅ ꯚꯤꯗꯤꯑꯣꯁꯤ ꯌꯥꯝ ꯐꯖꯅ ꯅꯝꯗ꯭ꯔꯦꯕꯀꯣ ꯃꯌꯥꯝ, ꯃꯩꯁꯨ ꯂꯥꯛꯇꯕꯒꯤ ꯐꯣꯟꯁꯨ ꯆꯥꯔꯖ ꯌꯥꯎꯗꯕ꯫ ꯑꯗꯣ ꯁꯤ ꯃꯌꯥꯝ ꯂꯣꯏꯁꯤꯜꯂꯛꯄꯒꯤ ꯃꯇꯥꯡꯅꯤ ꯃꯌꯥꯝ ꯄꯨꯝꯅꯃꯛꯀꯣ꯫ ꯏꯪꯅ ꯆꯤꯛꯅ ꯏꯃꯥ ꯂꯩꯕꯥꯛꯇ ꯀꯩꯅꯣ ꯇꯧꯕꯗꯣ, ꯏꯔꯥꯡ ꯊꯣꯛꯄꯗꯣ ꯌꯥꯝ ꯌꯥꯡꯅ ꯁꯥꯟꯇꯤ ꯄꯨꯔꯛꯅꯕꯒꯤꯗꯃꯛꯇ ꯏꯁꯣꯔꯒꯤ ꯃꯐꯝꯗ ꯉꯥꯏꯍꯥꯛ ꯀꯩꯅꯣ ꯇꯧꯕꯅꯤ, ꯈꯨꯔꯨꯝꯖꯕꯅꯤ꯫ ꯑꯗꯣ ꯍꯧꯖꯤꯛ ꯂꯣꯏꯁꯤꯜꯂꯦ, ꯍꯧꯖꯤꯛ ꯊꯣꯛꯂꯦ, ꯃꯌꯥꯝ ꯀꯨꯝꯊꯔꯦ ꯑꯩꯈꯣꯏ꯫ ꯑꯗꯣ ꯃꯊꯪ ꯅꯦꯛꯁꯇꯗꯤ ꯆꯤꯜꯗ꯭ꯔꯦꯟ ꯄ꯭ꯔꯣꯒꯥꯝ ꯇꯧꯒꯅꯤꯀꯣ, ꯑꯗꯨꯒꯁꯨ ꯃꯌꯥꯝ ꯑꯗꯨꯝ ꯚꯤꯗꯤꯑꯣꯗꯣ ꯁꯤꯌꯔ ꯇꯧꯖꯔꯛꯀꯦ꯫ ꯑꯗꯣ ꯑꯩꯈꯣꯏ ꯍꯧꯖꯤꯛꯁꯦ ꯊꯣꯛꯂꯛꯑꯦ ꯍꯟꯕꯒꯤ꯫ ꯑꯗꯣ ꯃꯌꯥꯝ ꯀꯣꯃꯦꯟꯗ ꯍꯥꯏꯕꯤꯔꯝꯃꯣ, ꯚꯤꯗꯤꯑꯣꯁꯦ ꯅꯨꯡꯉꯥꯏꯕ ꯅꯨꯡꯉꯥꯏꯇꯕꯗꯣ ꯃꯌꯥꯝ ꯍꯥꯏꯕꯤꯔꯝꯃꯣ꯫ ꯍꯜꯂꯦ ꯍꯧꯖꯤꯛ꯫ ꯄ꯭ꯔꯣꯒꯥꯝ ꯅꯨꯡꯉꯥꯏꯕ꯭ꯔꯣ? ꯅꯨꯡꯉꯥꯏ꯫ ꯅꯦꯛꯁꯇꯁꯨ ꯄꯨꯟꯁꯤ, ꯅꯦꯛꯁꯇꯁꯨ ꯄꯨꯟꯁꯤ꯫ ꯁꯦ, ꯃꯥꯗꯔꯁꯤꯡꯁꯨ ꯐꯪꯉꯦ꯫ ꯎꯍꯜꯂꯨꯅꯦ꯫ ꯎꯍꯜꯂꯣ ꯅꯪꯒꯤ꯫ Best mother in the world. ꯁꯦ, ꯁꯦ꯫ ꯑꯣꯜ ꯃꯥꯗꯔꯅꯤ, ꯑꯣꯜ ꯃꯥꯗꯔ꯫ ꯑꯩꯁꯨ ꯎꯠꯀꯦꯅꯦ꯫ ꯑꯩ ꯎꯠꯇ꯭ꯔꯦꯕ, ꯆꯞ ꯃꯥꯟꯅꯩ꯫ ꯃꯥꯗꯔ ꯄꯨꯝꯅꯃꯛꯅꯤ꯫ ꯃꯌꯥꯝ ꯍꯧꯖꯤꯛ ꯍꯜꯂꯛꯑꯦ, ꯌꯧꯔꯛꯑꯦꯕꯀꯣ꯫ ꯑꯗꯣ ꯑꯥꯗꯗꯤ ꯍꯧꯖꯤꯛ ꯅꯣꯡꯖꯨ ꯄꯟꯊꯥ ꯑꯣꯏꯕꯅꯤꯅ ꯃꯩꯗꯣ ꯂꯥꯛꯇꯦ꯫ ꯑꯗꯨꯗꯨꯅ ꯃꯌꯥꯝ ꯄꯨꯝꯅꯃꯛ ꯌꯥꯝꯅꯗꯤ ꯋꯥꯅꯈ꯭ꯔꯦꯕꯀꯣ, ꯁꯥꯁꯨ ꯁꯥꯕꯅꯦ꯫ ꯑꯗꯣ ꯅꯦꯛꯁꯇꯁꯨ ꯄ꯭ꯔꯣꯒꯥꯝ ꯑꯃ ꯇꯧꯅꯤ, ꯆꯤꯜꯗ꯭ꯔꯦꯟ ꯈꯛꯇꯀꯣ, ꯁꯥꯇ꯭ꯔꯁꯤꯡ ꯈꯛꯇ ꯉꯁꯤꯗꯤ ꯄꯦꯔꯦꯟꯁ ꯃꯤꯇꯤꯡ ꯇꯧꯔꯦꯕ꯫ ꯑꯗꯣ ꯃꯌꯥꯝ ꯃꯊꯪꯗꯁꯨ ꯑꯗꯨꯝ ꯑꯗꯨꯗꯣ ꯎꯠꯂꯛꯀꯦ꯫ ꯑꯗꯣ ꯉꯁꯤꯒꯤ ꯑꯣꯏꯅꯗꯤ ꯑꯩꯒꯤ ꯚ꯭ꯂꯣꯒꯁꯦ ꯃꯇꯥꯡ ꯑꯁꯤꯗ ꯂꯣꯏꯁꯤꯜꯂꯒꯦ꯫ ꯕꯥꯏ ꯕꯥꯏ꯫